ꯑꯣ, ꯑꯁꯂꯥꯃꯨ ꯑꯂꯥꯏꯀꯨꯝ꯫ ꯋꯥꯂꯥꯏꯀꯨꯝ ꯁꯂꯥꯝ ꯋꯔꯍꯃꯇꯨꯜꯂꯥꯍꯤ ꯋꯕꯔꯀꯥꯇꯨꯍ꯫ ꯑꯣ, ꯁꯣꯝꯅ ꯑꯩꯈꯣꯏꯒꯤ ꯐꯦꯁꯕꯨꯛꯇ ꯁꯦꯔꯥꯟ ꯇꯨꯔꯥꯟ ꯍꯦꯟꯖꯟꯕ ꯉꯥꯡꯕꯗꯨ ꯁꯦꯡꯗꯣꯛꯄ ꯎꯔꯦꯀꯣ꯫ ꯍꯧꯖꯤꯛꯁꯤ ꯂꯩꯕꯥꯛꯁꯤ ꯌꯥꯝꯅ ꯂꯨꯔꯕ ꯃꯇꯝꯅꯤ ꯍꯧꯖꯤꯛꯁꯤ꯫ ꯅꯪꯒꯤ ꯃꯤꯡꯁꯦ ꯑꯁꯦꯡꯕ ꯀꯔꯤ ꯀꯧꯏ? ꯑꯩ ꯐꯦꯁꯕꯨꯛꯀꯤꯗꯨꯗꯤ ꯀꯩꯗꯧꯗꯦ꯫ ꯑꯃꯤꯔ ꯈꯥꯟ ꯍꯥꯏꯕ꯭ꯔꯥ ꯀꯩꯅꯣ ꯃꯤꯡꯗꯣ? ꯍꯣꯏ, ꯑꯩ MD Amir ꯈꯥꯟ꯫ ꯑꯃꯤꯔ ꯈꯥꯟ, ꯑꯩ ꯀꯩꯅꯣꯝ ꯍꯥꯏꯒꯦ꯫ ꯍꯧꯖꯤꯛ ꯂꯩꯕꯥꯛꯁꯤ ꯄꯨꯔꯥ ꯑꯩꯈꯣꯏꯒꯤ ꯐꯔ ꯐꯔ ꯐꯦꯔ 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 ꯍꯥꯏꯔꯒꯅꯤ ꯂꯩꯔꯤꯁꯤ꯫ ꯂꯥꯟꯁꯤꯗ ꯑꯩꯈꯣꯏ ꯑꯇꯣꯞ ꯑꯇꯣꯞꯄ ꯀꯝꯃꯨꯅꯤꯇꯤꯁꯅ ꯉꯥꯡꯉꯤ, ꯑꯇꯣꯞ ꯑꯇꯣꯞꯄ ꯑꯩꯈꯣꯏꯒꯤ ꯃꯅꯤꯄꯨꯔꯁꯤ ꯇꯣꯈꯥꯏ ꯇꯥꯔꯒꯦꯅ ꯂꯩꯈꯤꯕ ꯀꯥꯡꯕꯨꯅ ꯄꯉꯥꯡꯇ ꯉꯥꯡꯉꯦꯅ ꯃꯅꯤꯄꯨꯔꯗ ꯂꯩꯔꯤꯕ ꯑꯩꯈꯣꯏꯒꯤ ꯄꯥꯉꯜ ꯑꯃꯁꯨꯡ ꯃꯩꯇꯩ ꯁꯤꯒꯤ ꯏꯆꯤꯜ ꯏꯅꯥꯎ ꯑꯅꯤꯁꯤꯗꯤ ꯑꯩꯈꯣꯏ ꯒꯣꯔꯃꯦꯟꯁꯤ ꯌꯥꯔꯒ ꯂꯩꯔꯤꯕꯅꯤ꯫ ꯃꯔꯝꯗꯤ ꯒꯣꯔꯃꯦꯟꯁꯤꯒꯤ ꯑꯩꯈꯣꯏ ꯃꯇꯨꯡ ꯏꯜꯂ ꯂꯩꯔꯤꯃꯤ, ꯂꯩꯕꯥꯛ ꯀꯥꯏꯕ ꯌꯥꯔꯣꯏꯅ꯫ ꯑꯗꯨꯅ ꯑꯩꯈꯣꯏꯒꯤ ꯁꯤꯗ ꯍꯥꯟꯅ ꯉꯥꯡꯉꯝꯃꯤ, ꯄꯥꯕꯨꯡ ꯕꯤꯔꯦꯟꯗ, ꯑꯇꯣꯞ ꯑꯇꯣꯞꯄꯗ ꯃꯌꯥꯝ ꯑꯃ ꯉꯥꯡꯉꯝꯃꯤ, ꯑꯩꯈꯣꯏ ꯃꯩꯇꯩꯗꯩꯁꯨ ꯄꯥꯉꯟꯗꯩꯁꯨꯀꯣ꯫ ꯂꯣꯏꯅꯃꯛ ꯂꯦꯞꯈ꯭ꯔꯦ꯫ ꯑꯗꯨ ꯂꯦꯞꯄ ꯃꯇꯨꯡꯗ ꯍꯧꯖꯤꯛ ꯏꯔꯥꯡꯁꯨ ꯑꯗꯨꯝ ꯇꯞ ꯇꯞꯅ ꯐꯖꯔꯛꯀꯅꯤ, ꯐꯍꯟꯕꯁꯨ ꯑꯣꯏꯁꯅꯨ꯫ ꯑꯇꯣꯞꯄ ꯁꯥꯏꯠꯇꯒꯤ ꯉꯥꯡꯉꯛꯄ, ꯑꯣꯖꯥ ꯇꯣꯝꯇꯣꯝ ꯁꯅꯥꯅ ꯉꯥꯡꯉꯤ ꯍꯥꯏꯗꯅ ꯅꯈꯣꯏꯅ ꯃꯥꯏ ꯐꯣꯂꯣ ꯇꯧꯔ ꯉꯥꯡꯕ ꯌꯥꯔꯣꯏ꯫ ꯃꯥꯗꯤ ꯄꯣꯂꯤꯇꯤꯁꯤꯌꯥꯟ ꯑꯃꯅꯤ, ꯃꯗꯨ ꯃꯥꯒꯤ ꯑꯣꯏꯕ ꯒꯣꯔꯃꯦꯟꯒꯤ ꯑꯦꯛꯁꯟ ꯃꯌꯥꯝ ꯂꯩꯔꯝꯒꯅꯤꯀꯣ꯫ ꯑꯗꯨ ꯃꯥꯒꯤ ꯄꯣꯂꯤꯇꯤꯀꯦꯜꯗ ꯃꯣꯏ ꯆꯠꯈ꯭ꯔꯦ꯫ ꯑꯗꯨꯗꯤ ꯑꯩꯈꯣꯏꯒꯨꯝꯕ ꯁꯤꯚꯤꯂꯤꯌꯥꯟꯁ ꯑꯃꯅ ꯑꯩꯈꯣꯏꯒꯤ ꯑꯣꯅꯔꯦꯕꯜ CMꯗ, ꯑꯣꯅꯔꯦꯕꯜ ꯃꯤꯅꯤꯁꯇꯔꯁꯤꯡꯗ ꯑꯀꯥꯝ ꯑꯄꯦꯠ ꯉꯥꯡꯕ, ꯇꯥꯍꯩꯗꯕ, ꯃꯤꯑꯣꯏꯕꯅ ꯇꯥꯕꯗ ꯅꯨꯡꯉꯥꯏꯇꯕ, ꯃꯗꯨꯒꯨꯝꯕ ꯍꯥꯏꯕꯁꯦ ꯌꯥꯔꯤꯕ ꯃꯈꯣꯏ ꯍꯧꯈꯤꯕꯅ ꯍꯧꯈ꯭ꯔꯦ, ꯇꯧꯕꯤꯗꯅꯕ ꯍꯣꯠꯅꯧ꯫ ꯁꯦꯡꯅ ꯃꯅꯤꯄꯨꯔꯁꯤ ꯍꯧꯖꯤꯛꯁꯤ ꯉꯥꯂꯞ ꯂꯩꯇꯦ ꯏꯔꯥꯡ, ꯅꯨꯡꯇꯤꯒꯤ ꯏꯔꯥꯡ, ꯅꯣꯡꯃꯅ ꯑꯃꯒꯤ ꯃꯆꯟꯒꯤꯅꯤ ꯍꯥꯏꯔꯛꯀꯅꯤ, ꯅꯣꯡꯃꯅ ꯃꯆꯥꯒꯤꯅꯤ ꯍꯥꯏꯔꯛꯀꯅꯤ, ꯅꯣꯡꯃꯅ ꯀꯣꯕꯒꯤ ꯍꯥꯏꯔꯛꯀꯅꯤ꯫ ꯃꯅꯤꯄꯨꯔꯒꯤ ꯏꯔꯥꯡꯁꯦ ꯅꯣꯡꯉꯥꯟꯕ ꯅꯨꯃꯤꯠ ꯇꯥ ꯐꯥꯎꯕ ꯇꯧꯔꯒ ꯂꯩꯔꯦ꯫ ꯑꯗꯨꯅ ꯅꯉꯣꯟꯗ ꯑꯩꯅ ꯉꯁꯤ ꯑꯩꯅ ꯍꯥꯏꯖꯔꯤꯁꯤ ꯂꯥꯁꯅꯤ꯫ ꯃꯈꯥ ꯇꯥꯅꯁꯨ ꯑꯩ ꯊꯣꯛꯇꯅꯕ ꯑꯐꯕ, ꯐꯖ ꯐꯖꯕ, ꯑꯩ ꯍꯥꯏꯅꯤꯡꯕ ꯂꯩꯔꯁꯨ, ꯄꯥꯕꯨꯡ, ꯑꯣꯅꯔꯦꯕꯜ CM, ꯑꯩꯈꯣꯏꯒꯤ ꯁꯤ ꯂꯩꯕꯥꯛꯁꯤꯗ ꯂꯩꯔꯤꯁꯤ ꯂꯝꯕꯤꯒꯤ ꯑꯣꯏꯔꯣ, ꯊꯣꯡꯒꯤ ꯑꯣꯏꯔꯣ, ꯏꯔꯥꯡꯒꯤ ꯑꯣꯏꯔꯣ, ꯄꯥꯕꯨꯡꯅ ꯁꯨꯃꯥꯏꯅ ꯇꯧꯕꯤꯌꯣꯅ ꯄ꯭ꯔꯣꯇꯦꯁ ꯇꯧꯕ ꯈꯣꯠꯄ ꯌꯥꯏ꯫ ꯔꯥꯏꯠ ꯇꯨ ꯁ꯭ꯄꯤꯆ ꯉꯥꯡꯕ ꯌꯥꯏ꯫ ꯍꯦꯟꯖꯟꯕ, ꯃꯤꯒꯤ ꯀꯝꯃꯨꯅꯤꯇꯤ ꯁꯣꯛꯀꯗꯕ, ꯃꯤꯒꯤ ꯂꯤꯗꯔꯁꯤꯞ ꯑꯃꯒꯤ ꯄꯨꯟꯁꯤ ꯂꯣꯏꯒꯗꯕ, ꯃꯤꯒꯤ ꯑꯗꯨꯒꯤ ꯅꯤꯡꯊꯧ ꯑꯃꯗ ꯍꯦꯛꯇ ꯑꯩꯈꯣꯏꯒꯤ ꯑꯗꯨ ꯉꯥꯡꯕ ꯌꯥꯏ꯫ ꯂꯥꯛ ꯑꯃ ꯂꯥꯜꯂꯁꯨ ꯅꯤꯡꯊꯧ ꯑꯃꯗ ꯍꯦꯛꯇ ꯁꯖꯥ ꯄꯤꯕ ꯌꯥꯕ ꯅꯠꯇꯦ꯫ ꯃꯌꯥꯝ ꯑꯃ ꯂꯩꯈ꯭ꯔꯦ ꯑꯗꯨꯒꯤ ꯂꯣꯒꯤ ꯑꯣꯏꯕꯀꯣ꯫ ꯂꯣꯁꯤ ꯑꯩꯈꯣꯏꯅ ꯄꯥꯏꯕ ꯅꯠꯇꯦ, ꯂꯣꯅ ꯍꯥꯏꯕ ꯏꯟꯒꯗꯕꯅꯤ, ꯑꯩꯈꯣꯏ ꯀꯨꯔꯥꯟ ꯍꯗꯤꯁꯅ ꯍꯥꯏꯕ ꯏꯟꯒꯗꯕꯅꯤ꯫ ꯃꯊꯪꯗ ꯑꯩꯈꯣꯏ ꯂꯣ, ꯁꯪꯕꯤꯙꯥꯟꯅ ꯄꯤꯔꯤꯕ ꯂꯣꯁꯦ ꯁꯤ ꯏꯟꯗꯕ ꯌꯥꯕ ꯅꯠꯇꯦ, ꯁꯤꯁꯨ ꯐꯔꯁꯅꯤ꯫ ꯂꯣꯅ ꯌꯥꯗꯕ ꯊꯕꯛꯁꯤ, ꯆꯤꯟ ꯊꯤꯕꯁꯤ ꯑꯩꯈꯣꯏ ꯏꯁꯂꯥꯝꯗꯁꯨ ꯌꯥꯗꯦ, ꯂꯣꯅꯁꯨ ꯌꯥꯗꯦ꯫ ꯑꯐꯕꯅ ꯍꯥꯏꯒꯗꯕꯅꯤ, ꯅꯨꯡꯁꯤ ꯆꯥꯟꯅ ꯂꯩꯃꯤꯟꯅꯒꯗꯕꯅꯤ꯫ ꯃꯁꯤꯗ ꯉꯂꯛ ꯂꯩꯇꯦ ꯏꯔꯥꯡ ꯊꯣꯛꯅꯕꯒꯤ ꯊꯕꯛꯁꯦ ꯂꯦꯞꯄꯤꯔꯣ꯫ ꯃꯈꯥ ꯇꯥꯕꯗ ꯅꯪꯅ ꯀꯔꯤꯒꯨꯝꯕ ꯀꯩꯗꯧꯔꯗꯤ ꯄꯕ꯭ꯂꯤꯛ ꯃꯌꯥꯝꯁꯤꯅꯁꯨ ꯑꯃꯁꯨꯡ ꯑꯣꯅꯔꯦꯕꯜ CMꯅꯁꯨ ꯃꯈꯥ ꯇꯥꯕ ꯅꯪ ꯑꯍꯥꯟꯕꯒꯤ ꯋꯥꯔ ꯅꯪꯅ ꯍꯧꯖꯤꯛ ꯂꯥꯜꯂꯦ ꯈꯣꯠꯂꯦ ꯍꯥꯏꯔꯤꯗꯨꯗꯤ ꯑꯣꯅꯔꯦꯕꯜ CMꯅꯁꯨ ꯇꯥꯕꯤꯔꯛꯀꯅꯦꯅ ꯈꯜꯂꯤ, ꯇꯥꯕꯤꯕꯁꯨ ꯑꯣꯏꯁꯅꯨ꯫ ꯑꯗꯨꯒ ꯅꯪꯅ ꯑꯗꯣꯝꯗ ꯉꯥꯡꯉꯛꯑꯦ, ꯁꯣꯝꯗ ꯅꯌꯨꯝꯗ ꯂꯩꯔꯤꯕ ꯃꯤꯁꯤꯡꯗꯨꯅ ꯑꯋꯥꯕ ꯇꯥꯔꯦ ꯀꯣ꯫ ꯍꯣꯏ꯫ ꯑꯗꯨꯅ ꯌꯨꯝꯗ ꯂꯩꯍꯧꯕꯩꯁꯨ ꯈꯜꯂꯨ, ꯑꯃꯁꯨꯡ ꯅꯪꯇꯒꯤ ꯅꯠꯇꯦ, ꯂꯩꯕꯥꯛꯇꯨꯗ ꯂꯩꯔꯤꯕ ꯃꯌꯥꯝꯗꯨꯒꯤ ꯈꯜꯂꯨ꯫ ꯃꯔꯝꯗꯤ ꯅꯪꯒꯤ ꯐꯣꯂꯣꯋꯔꯗꯨ 27, 28K ꯌꯧꯔꯦ꯫ ꯑꯗꯨ ꯌꯧꯔꯕ ꯅꯪ ꯁꯣꯁꯤꯌꯦꯜ ꯃꯤꯗꯤꯌꯥꯗ ꯅꯪ ꯄ꯭ꯂꯦꯠꯐꯣꯝ ꯑꯃ ꯐꯪꯉꯝꯅꯤ꯫ ꯐꯖ ꯐꯖꯕ ꯔꯤꯜꯁ, ꯐꯖ ꯐꯖꯕ ꯃꯐꯝ, ꯐꯖ ꯐꯖꯕ ꯊꯕꯛ, ꯑꯗꯨꯒꯤ ꯑꯦꯛꯇꯤꯚꯤꯁꯇꯨ ꯇꯧ꯫ ꯑꯗꯨꯒ ꯁꯣ ꯇꯧ, ꯑꯩꯈꯣꯏꯁꯨ ꯁꯞꯄꯣꯔꯠ ꯇꯧꯔꯛꯀꯦ꯫ ꯑꯗꯨ ꯅꯠꯇꯕꯤꯗ ꯍꯣꯏ, ꯍꯣꯏ꯫ ꯁꯦꯔꯥꯟ ꯇꯨꯔꯥꯟꯕ ꯉꯁꯤꯗꯒꯤ ꯉꯥꯡꯒꯅꯨꯀꯣ꯫ ꯑꯩ ꯉꯁꯤ ꯍꯥꯏꯕꯁꯤꯗꯒꯤ ꯑꯩ ꯉꯥꯡꯁꯨ ꯉꯥꯡꯖꯔꯣꯏ, ꯁꯦꯡꯅ꯫ ꯍꯥꯏꯗꯤ ꯋꯥꯈꯜ ꯇꯥꯍꯧꯗꯕꯗꯒꯤ ꯑꯩꯅ ꯉꯥꯡꯖꯔꯨꯕꯅꯤ꯫ ꯑꯗꯣ ꯑꯩꯅꯁꯨ, ꯑꯩꯅ ꯚꯤꯗꯤꯑꯣ ꯑꯃꯅꯤꯕꯨꯗꯤ ꯊꯥꯒꯠꯈ꯭ꯔꯕꯅꯤ꯫ ꯑꯗꯣ ꯇꯥꯕꯤꯕꯁꯨ ꯑꯣꯏꯔꯁꯅꯨ꯫ ꯑꯩꯅ ꯅꯉꯣꯟꯗ ꯍꯪꯉꯤꯕ ꯍꯥꯏꯔꯤꯕꯁꯤ, ꯁꯤꯁꯤꯗ ꯅꯪ ꯅꯨꯡꯉꯥꯏꯇꯕ ꯌꯥꯎꯕ꯭ꯔꯥ? ꯅꯁꯥꯅ ꯌꯥꯅꯤꯡꯗꯕ ꯌꯥꯎꯕ꯭ꯔꯥ? ꯑꯩ ꯀꯩꯒꯨꯝꯕ ꯑꯃ ꯅꯨꯡꯉꯥꯏꯇꯕ, ꯌꯥꯅꯤꯡꯗꯕ ꯀꯔꯤꯒꯨꯝꯕ ꯑꯃ ꯌꯥꯎꯗꯦ ꯑꯩ ꯁꯤꯗ꯫ ꯑꯗꯣ ꯑꯣꯅꯔꯦꯕꯜ CMꯗ ꯑꯃꯁꯨꯡ ꯃꯤꯅꯤꯁꯇꯔꯁꯤꯡꯗ ꯀꯔꯤ ꯊꯝꯅꯤꯡꯉꯤ? ꯑꯩꯅ ꯊꯝꯅꯤꯡꯕꯁꯤ, ꯁꯦꯡꯅ ꯍꯥꯏꯔꯒꯅ ꯑꯩ ꯒꯥꯔꯤꯗ ꯍꯧꯖꯤꯛ ꯊꯕꯛ ꯑꯃ ꯂꯥꯛꯄꯅꯦꯅ ꯇꯧꯔꯤꯑꯕ꯫ ꯒꯥꯔꯤꯁꯨ ꯅꯤꯛꯄꯣꯏ ꯀꯩ ꯑꯣꯏ, ꯍꯥꯏꯗꯤ ꯋꯥꯗꯣ꯫ ꯇꯥꯏ, ꯇꯥꯏ, ꯑꯩ ꯐꯖꯅ, ꯑꯩ ꯐꯖꯅ ꯑꯩꯅ ꯊꯝꯅꯤꯡꯕꯁꯤ, ꯑꯣꯅꯔꯦꯕꯜ CM ꯑꯃꯗꯤ ꯃꯟꯇ꯭ꯔꯤ ꯃꯟꯗꯜꯁꯤꯡꯗ ꯑꯩ ꯀꯩꯁꯨ ꯅꯨꯡꯉꯥꯏꯖꯗꯕ ꯂꯩꯇꯦ, ꯁꯦꯡꯅ꯫ ꯑꯗꯒꯤ ꯌꯥꯝ ꯅꯨꯡꯁꯤꯅ, ꯍꯥꯏꯗꯤ, ꯑꯩꯈꯣꯏꯗ ꯉꯁꯤ ꯀꯩ ꯇꯧꯕꯤꯗꯨꯅ ꯂꯝꯕꯤ ꯊꯣꯡ ꯁꯦꯝꯕꯒꯤ ꯑꯩꯅ, ꯍꯥꯏꯗꯤ, ꯑꯩꯈꯣꯏ ꯃꯣꯏꯔꯥꯡꯒꯤ MLA ꯁꯥꯟꯇꯤꯁꯨ ꯑꯃꯗꯤ ꯄꯥꯕꯨꯡ ꯕꯤꯔꯦꯟꯅ ꯑꯩꯈꯣꯏ ꯍꯥꯏꯔꯝꯕ ꯋꯥꯁꯛ ꯈꯨꯗꯤꯡꯃꯛ ꯑꯁꯤ ꯇꯧꯕꯤꯌꯦꯕ ꯑꯩꯈꯣꯏ ꯀ꯭ꯋꯥꯛꯇꯥꯗ꯫ ꯑꯩ 2021ꯒꯤ ꯃꯥꯔꯆꯀꯤ ꯑꯗꯨꯗ ꯑꯩꯅ ꯚꯤꯗꯤꯑꯣ ꯊꯥꯒꯠꯄꯒꯤ ꯄꯣꯁ ꯑꯃꯁꯨ ꯂꯩꯕꯅꯤ꯫ ꯑꯗꯨꯗ ꯑꯩꯅ ꯐꯖꯅ ꯍꯣꯏꯅꯦ, ꯄꯥꯁ ꯏꯁ ꯄꯥꯁ, ꯅꯪꯒꯤ ꯑꯐꯕꯁꯨ ꯑꯩꯈꯣꯏ ꯌꯦꯡꯉꯦ, ꯎꯔꯦ, ꯐꯔꯦ꯫ ꯑꯩꯁꯨ ꯉꯁꯤ ꯊꯥꯒꯠꯂꯤꯑꯕ꯫ ꯁꯣꯔꯠ ꯑꯣꯏꯔꯕꯗ ꯍꯥꯏꯗꯤ ꯀꯥꯏꯗꯩꯅꯣ ꯈꯪꯗꯦ, ꯁꯣꯏꯇꯥꯟ ꯇꯣꯡꯕꯗꯒꯤ ꯉꯁꯤ ꯉꯥꯏꯗ ꯋꯥ ꯈꯔ ꯉꯥꯡꯈ꯭ꯔꯦ, ꯃꯇꯨꯡ ꯑꯃꯨꯛ ꯉꯥꯡꯖꯔꯣꯏꯅꯁꯨ ꯑꯃꯨꯛ ꯍꯥꯏꯖꯔꯤ꯫ ꯑꯗꯣ ꯑꯩꯁꯦ ꯑꯣꯛꯇꯣꯗ ꯆꯠꯂꯤ, ꯑꯗꯨꯗ ꯅꯤꯛꯄꯗꯨꯗꯅꯤ꯫ ꯑꯣ, ꯌꯥꯔꯦ, ꯌꯥꯔꯦ, ꯐꯔꯦ꯫ ꯅꯪꯅ ꯍꯧꯖꯤꯛ ꯑꯣꯅꯔꯦꯕꯜ CM ꯈꯣꯏꯗ ꯅꯪꯅ ꯍꯥꯏꯔꯨꯕꯁꯤꯡꯗꯨ ꯅꯁꯥꯅꯁꯨ ꯂꯥꯜꯂꯦꯅ ꯅꯁꯥꯅꯁꯨ ꯌꯥꯖꯔꯦ, ꯂꯥꯜꯂꯦꯁꯨ ꯍꯥꯏꯖꯔꯦ꯫ ꯑꯗꯨꯅ ꯃꯇꯨꯡ ꯇꯥꯕꯗ ꯑꯐꯕ ꯇꯧꯃꯤꯟꯅꯔꯒ ꯏꯔꯝꯗꯝꯗꯨ ꯌꯥꯏꯐꯕ ꯑꯣꯏꯔꯁꯅꯨ, ꯑꯩꯈꯣꯏ ꯅꯨꯡꯁꯤ ꯆꯥꯟꯅꯅ ꯍꯤꯡꯅꯕꯒꯤ ꯍꯣꯠꯅꯁꯤ, ꯈꯟꯁꯤꯀꯣ꯫ ꯐꯔꯦ, ꯐꯔꯦ, ꯑꯁꯂꯥꯝ ꯑꯂꯩꯀꯨꯝ꯫